ꯃꯤꯁꯤ ꯃꯤꯅꯥ ꯊꯣꯛꯂꯤꯒꯩ ꯅꯨꯡꯉꯥꯏꯖꯩ ꯃꯅꯤꯄꯨꯔꯗ ꯄꯥꯜꯂꯤꯕ ꯁꯔꯀꯥꯔꯅ ꯃꯤꯁꯤ ꯃꯤꯅꯥ ꯊꯣꯛꯇ꯭ꯔꯤꯈꯩ ꯂꯩꯇꯦ ꯄ꯭ꯔꯣꯕ꯭ꯂꯦꯝ ꯑꯃꯒꯤ ꯁꯣꯂꯨꯁꯟ ꯃꯅꯤꯄꯨꯔꯗ ꯃꯤꯁꯤ ꯃꯤꯅꯥ ꯊꯣꯛꯍꯜꯂꯒ ꯀꯔꯤ ꯇꯣꯡꯖꯕ ꯀꯥꯟꯅꯕ ꯐꯪꯂꯤꯕ ꯂꯤꯗꯔꯁꯤꯡꯅ ꯃꯅꯤꯄꯨꯔꯗ ꯃꯤꯁꯤ ꯃꯤꯅꯥ ꯊꯣꯛꯂꯤꯕ ꯇꯥꯔꯤꯕ ꯑꯁꯤ ꯀꯨꯝꯍꯩ ꯑꯣꯏꯅ ꯌꯦꯡꯅꯕ ꯂꯩꯔꯤꯕ꯭ꯔꯥ ꯃꯅꯤꯄꯨꯔꯒꯤ ꯁꯔꯀꯥꯔ ꯃꯤꯁꯤ ꯃꯤꯅꯥꯅ ꯊꯜꯂꯕ ꯏꯃꯥ ꯂꯩꯕꯥꯛ ꯃꯅꯤꯄꯨꯔꯒꯤ ꯄ꯭ꯔꯖꯥꯁꯤꯡ ꯑꯩꯈꯣꯏꯗꯤ ꯌꯦꯟ ꯕꯣꯏꯂꯔꯒꯤ ꯄꯨꯟꯁꯤꯒ ꯃꯥꯟꯅꯈ꯭ꯔꯦ ꯃꯤꯁꯤ ꯃꯤꯅꯥ ꯊꯣꯛꯂꯤꯕꯁꯤ ꯀꯅꯥ ꯂꯥꯛꯇꯨꯅ ꯁꯥꯟꯇꯤ ꯑꯣꯏꯕ ꯏꯃꯥ ꯂꯩꯕꯥꯛ ꯑꯃꯨꯛ ꯑꯣꯏꯍꯟꯕꯤꯔꯛꯀꯅꯤ ꯃꯤꯁꯤ ꯃꯤꯅꯥꯁꯤꯡ ꯑꯁꯤ ꯁꯔꯀꯥꯔꯅ ꯁꯥꯟꯇꯤ ꯄꯨꯔꯛꯀꯗ꯭ꯔꯥ ꯍꯣꯠꯅꯒꯗ꯭ꯔꯥ CSOꯁꯤꯡꯅ ꯁꯥꯟꯇꯤ ꯄꯨꯔꯛꯀꯗ꯭ꯔꯥ ꯅꯠꯇ꯭ꯔꯒ ꯄ꯭ꯔꯖꯥ ꯃꯤꯌꯥꯝ ꯑꯩꯈꯣꯏꯅ ꯁꯥꯟꯇꯤ ꯄꯨꯔꯛꯀꯗ꯭ꯔꯥ ꯃꯤꯁꯤ ꯃꯤꯅꯥꯅ ꯊꯜꯂꯕ ꯑꯩꯈꯣꯏꯒꯤ ꯃꯅꯤꯄꯨꯔꯁꯤꯗ ꯀꯔꯤꯒꯤ ꯑꯩꯈꯣꯏꯅ ꯂꯤꯗꯔꯁꯤꯡ ꯈꯟꯈ꯭ꯔꯤꯕ ꯀꯔꯤꯒꯤ ꯑꯩꯈꯣꯏꯅ ꯑꯩꯈꯣꯏꯒꯤ ꯊꯧꯗꯥꯡꯕꯨ ꯃꯈꯣꯏꯗ ꯁꯤꯟꯅꯔꯤꯕ ꯅꯈꯣꯏꯕꯨ ꯊꯥꯖꯕꯗꯒꯤ ꯅꯠꯇꯔꯣ ꯑꯩꯈꯣꯏꯅ ꯑꯩꯈꯣꯏꯒꯤ ꯊꯧꯗꯥꯡ ꯅꯈꯣꯏꯗ ꯁꯤꯟꯅꯔꯤꯕ ꯑꯩꯈꯣꯏꯅ ꯂꯤꯗꯔ ꯑꯣꯏꯅ ꯈꯜꯂꯤꯕ ꯅꯈꯣꯏꯁꯦ ꯑꯗꯨꯒ ꯉꯁꯤꯗꯤ ꯊꯥꯖꯕ ꯄꯨꯝꯅꯃꯛ ꯃꯥꯡꯂꯦ